ꯀꯔꯤ ꯇꯧꯕꯤꯅꯣ ꯊꯥꯗꯣ ꯀꯦꯃꯦꯔꯥ ꯅꯝꯕꯤꯒꯅꯣ ꯀꯩꯅꯣ ꯇꯧꯏꯗꯨꯕꯣ ꯀꯩꯅꯣ ꯀꯩꯅꯣ ꯇꯧꯏꯗꯨꯕꯣ ꯑꯇ ꯂꯥꯏ ꯁꯥꯏꯅꯤ ꯀꯩꯅꯣ ꯑꯩꯁꯨ ꯌꯦꯡꯅꯤꯡꯗꯦ ꯀꯅꯥꯒꯕꯨ ꯆꯥꯡꯗꯝꯅꯔꯨꯅꯤ ꯃꯤ ꯑꯃ ꯍꯥꯠꯄꯨ ꯀꯌꯥ ꯂꯨꯕ ꯊꯕꯛꯅꯣ ꯅꯪ ꯉꯝꯗ꯭ꯔꯒ ꯍꯥꯠꯄ ꯉꯝꯕ ꯃꯤ ꯂꯩꯇ꯭ꯔꯣ ꯁꯦꯟ ꯃꯇꯤꯛ ꯆꯥꯅ ꯄꯤꯅꯤ ꯍꯥꯏꯌꯨ ꯐꯔꯦ ꯐꯔꯦ ꯊꯝꯃꯣ ꯍꯌꯦꯡ ꯑꯃꯨꯛ ꯋꯥꯔꯤ ꯁꯥꯁꯤ ꯐꯪꯗꯧ ꯃꯥꯟꯗ꯭ꯔꯦꯗ ꯍꯜꯂꯁꯤꯗ ꯑꯦ ꯅꯪꯅ ꯆꯥꯕꯗ ꯈꯜꯂꯤ ꯃꯤ ꯊꯤ ꯂꯥꯛꯄꯅꯦ ꯁꯤ ꯈꯪꯗ꯭ꯔꯦꯅꯦ ꯅꯪ ꯃꯥꯖꯩ ꯂꯧꯗꯤ ꯌꯥꯔꯣꯏꯅꯦꯀꯣ ꯆꯨꯝꯅ ꯀꯔꯤ ꯍꯥꯏꯅꯣꯁꯨ ꯈꯪꯗꯦ ꯏꯔ ꯄꯤꯔꯛꯎꯅꯦ 이베마 짱질러 짱질러 아이 너 빠놓지 말라는데 야야 마이 그 땡겨냅니다 ꯍꯥꯏ ꯌꯥꯔꯦ ꯌꯥꯔꯦ 이베마 ꯅꯪ ꯆꯠꯈꯤꯕ ꯌꯥꯔꯅꯤ ꯑꯗꯨꯒꯅꯦ ꯑꯩꯈꯣꯏꯅꯅꯦ ꯍꯦꯛ ꯀꯧꯔꯛꯄꯗ ꯁꯠ ꯂꯥꯎꯅ ꯂꯥꯛꯀꯗꯕꯅꯤꯀꯣ ꯑꯗꯨꯝ ꯂꯩꯍꯜꯂꯁꯨ ꯌꯥꯕꯗꯨꯕꯨ ꯑꯩꯈꯣꯏ ꯕꯥꯕꯨ ꯍꯣꯏ ꯄꯩꯁꯥ ꯋꯥꯗ ꯆꯠꯂ 누파 아토빠도 다전나부 호나라디 가만히 동니 ꯑꯩꯅ ꯁꯨꯌꯥ ꯌꯥꯔꯣꯏ ꯀꯔꯤꯒꯨꯝꯕ ꯃꯣꯏꯅ ꯂꯨꯍꯣꯡꯅꯕ ꯍꯣꯠꯅꯔꯛꯂꯕꯗꯤ ꯑꯩ ꯁꯤꯕ ꯐꯥꯎꯕ ꯉꯝꯒꯅꯤ 시바 하이버스 콰이드 뻥맘이나 떠보다 타박니 ꯅꯤꯡꯊꯦꯝ ꯑꯩ ꯍꯌꯦꯡꯃꯛ ꯀꯣꯔꯠ ꯃꯦꯔꯦꯖ ꯇꯧꯕ ꯄꯥꯝꯃꯦ ꯁꯤꯅꯅꯦ ꯏꯆꯥ ꯅꯨꯄꯥꯗꯣ ꯐꯥꯔꯒ ꯄꯨꯗꯩ ꯇꯧ ꯂꯩꯔꯝꯃꯦ ꯑꯩꯒꯤ ꯈꯨꯠꯇꯒꯤꯅꯦ ꯀꯅꯥꯁꯨ ꯅꯥꯟꯊꯣꯛꯇꯨꯅ ꯆꯦꯟꯕ ꯉꯝꯃꯣꯏ ꯀꯔꯤꯅꯣ ꯈꯨꯔꯥꯅ ꯍꯥꯏꯕꯤꯔꯤꯁꯤꯕꯣ ꯑꯩꯒꯤ ꯏꯆꯦꯗꯅꯦ ꯃꯔꯥꯜ ꯄꯪꯁꯤ ꯁꯤꯕꯗꯤ ꯇꯧꯕꯤꯅꯨ ꯑꯩ ꯅꯨꯡꯁꯤꯠ ꯁꯤꯠꯇꯅꯅꯦ ꯎꯅꯥ ꯂꯦꯡꯕ ꯍꯧꯅꯗꯦ ꯑꯉꯥꯡꯁꯥ ꯅꯣꯏ ꯎꯍꯧꯕ ꯅꯠꯇ꯭ꯔꯥ ꯍꯧꯔꯤꯅꯤ ꯀꯩꯅꯣ ꯇꯣꯝꯆꯥ ꯅꯈꯣꯏꯒꯤ ꯅꯆꯦꯒꯅꯦ ꯃꯈꯣꯏꯅꯤ ꯆꯦꯟꯒꯦ ꯇꯧꯕꯗꯒꯤ ꯑꯩꯈꯣꯏꯅ ꯎꯍꯧꯕꯗꯒꯤ ꯑꯪꯀꯜꯗ ꯐꯣꯟ ꯇꯧꯔꯒ ꯍꯥꯏꯕꯅꯤ ꯕꯦꯝꯃ ꯃꯣꯏ ꯍꯥꯏꯁꯤ ꯑꯆꯨꯝꯕ꯭ꯔꯥ ꯄꯥꯕꯨꯡ ꯑꯩꯅ ꯑꯩꯈꯣꯏ ꯂꯩꯔꯛ ꯃꯆꯤꯟꯒꯤ ꯗꯨꯀꯥꯟꯗ ꯄꯣꯠ ꯂꯩꯕ ꯊꯣꯛꯄꯗ ꯊꯣꯏꯕꯗꯣ ꯂꯩꯔꯝꯕꯅꯤ ꯃꯥꯅ ꯋꯥꯔꯤ ꯁꯥꯔꯛꯄꯗ ꯑꯩꯗꯤ ꯆꯠꯈ꯭ꯔꯣ ꯍꯥꯏꯖꯕꯅꯤ ꯍꯨꯔꯥꯝꯕꯅꯅꯦ ꯑꯩ ꯍꯨꯔꯥꯝꯕꯅꯦ ꯍꯥꯏꯕꯁꯦ ꯈꯛ ꯍꯥꯏꯔꯣꯏ ꯈꯨꯔꯥꯅ ꯀꯔꯤ ꯈꯪꯗꯅ ꯑꯗꯨꯝꯅ ꯍꯥꯏꯕꯤꯔꯤꯕꯅꯣ ꯑꯩ ꯅꯪꯗꯤ ꯌꯥꯝ ꯑꯉꯥꯡꯅꯤꯅꯦ ꯀꯩꯁꯨ ꯈꯪꯈꯤꯔꯣ ꯅꯪꯗꯤ ꯅꯣꯡꯉꯥꯝꯗꯩ ꯊꯕꯛ ꯁꯨ ꯆꯠꯈ꯭ꯔꯦ ꯅꯥꯄꯥ ꯐꯪꯉꯤ ꯅꯣꯡꯉꯥꯝꯕꯒ ꯂꯧꯕꯨꯛꯇ ꯊꯕꯛ ꯁꯨ ꯆꯠꯈ꯭ꯔꯦ ꯑꯗꯨꯒ ꯅꯆꯦꯒꯤ ꯂꯤꯆꯠꯇꯤ ꯀꯃꯥꯏꯅ ꯈꯪꯗꯣꯏꯕ ꯃꯥꯅ ꯑꯩꯒꯤ ꯏꯃꯧ ꯑꯣꯏꯅ ꯂꯥꯛꯄꯗꯅꯦ ꯑꯩꯅ ꯑꯣꯠꯄꯗ ꯋꯥꯒꯗꯩ ꯁꯔꯨꯛꯄꯨꯗꯤꯅꯦ ꯁꯤꯖꯈꯤꯕꯅ ꯍꯦꯟꯅ ꯐꯩꯅꯦ ꯂꯥꯏꯔꯝꯂꯦꯟꯗ ꯅꯨꯡꯉꯥꯏꯅ ꯂꯩꯖꯈꯤꯕꯗꯨꯅ ꯐꯠꯇ꯭ꯔꯣ ꯏꯆꯥꯅ ꯅꯪꯒꯨꯝꯕ ꯑꯃꯒꯤ ꯃꯌꯨꯝꯗꯅꯦ ꯃꯧ ꯑꯣꯏꯅ ꯂꯩꯒꯗ ꯁꯔꯨꯛꯄꯨꯗꯤꯅꯦ ꯃꯌꯨꯝ ꯄꯥꯟꯗꯅ ꯑꯗꯨꯝ ꯂꯩꯖꯈꯤꯁꯅꯨ ꯈꯨꯔꯥ ꯌꯥꯝ ꯊꯨꯅ ꯂꯦꯡꯕꯤꯔꯣ ꯅꯠꯇ꯭ꯔꯗꯤ ꯑꯐꯕ ꯑꯣꯏꯔꯣꯏ ꯑꯩ ꯅꯣꯏꯒꯨꯝꯕ ꯑꯃꯒꯤ ꯏꯃꯨꯡꯁꯦ ꯑꯩꯅ ꯄꯨꯂꯞ ꯂꯣꯏꯁꯟꯕꯗ ꯀꯩꯁꯨ ꯅꯠꯇꯦꯅꯦ ꯃꯐꯝꯁꯤꯒꯤ ꯄꯨꯂꯤꯁ ꯑꯩꯒꯤ ꯃꯤ ꯉꯥꯛꯇꯅꯤ ꯑꯗꯨꯕꯨ ꯃꯗꯨꯃꯛꯇꯤ ꯇꯧꯅꯤꯡꯗꯦ ꯑꯩꯒꯤ ꯏꯆꯥꯒꯤ ꯂꯨꯍꯣꯡꯕꯗꯣ ꯅꯣꯏ ꯌꯦꯡꯍꯟꯅꯤꯡꯉꯤꯅꯦ ꯈꯨꯔꯥ ꯑꯦ ꯇꯣꯝꯆꯥ ꯅꯪꯒꯤ ꯀꯩꯁꯨ ꯂꯩꯇꯕ ꯅꯄꯥꯡꯒꯟꯗꯣ ꯑꯩꯉꯣꯟꯗ ꯐꯨꯗꯣꯔꯛꯀꯅꯨ ꯅꯪꯒꯤ ꯅꯄꯥꯡꯒꯟꯗꯣ ꯊꯕꯛ ꯁꯨꯕꯗ ꯑꯣꯏꯅ ꯐꯨꯗꯣꯛꯎ ꯁꯦꯟ ꯄꯥꯏꯅꯕ ꯍꯣꯠꯅꯧꯅꯦ ꯑꯗꯨꯒ ꯃꯥꯏꯄꯥꯛ ꯑꯅꯕꯨꯛ ꯅꯆꯥꯅꯨꯄꯤ ꯊꯥꯗꯣꯛꯑꯒ ꯏꯆꯥꯅꯨꯄꯥꯒ ꯍꯦꯛ ꯎꯅꯍꯜꯂꯕ ꯅꯪꯒꯤ ꯁꯨꯃꯥꯡꯁꯦ ꯂꯥ ꯇꯥꯒꯅꯤ ꯍꯥꯏꯕꯁꯤ ꯀꯥꯎꯒꯅꯨ ꯑꯩ ꯆꯠꯁꯤ ꯂꯥꯛꯑꯣ